ꯑꯍꯥꯟꯕꯗ ꯉꯁꯤꯒꯤ ꯃꯔꯨꯑꯣꯏꯕ ꯄꯥꯎꯁꯤꯡ꯫ BJPꯅ NPP, NPF, LJP ꯑꯃꯁꯨꯡ ꯏꯟꯗꯤꯄꯦꯟꯗꯦꯟꯠꯒ ꯄꯨꯟꯅ ꯒꯚꯔꯟꯃꯦꯟꯠ ꯁꯦꯝꯅꯅꯕ ꯒꯚꯔꯅꯔꯗ ꯀ꯭ꯂꯦꯝ ꯇꯧꯈ꯭ꯔꯦ꯫ ꯆꯤꯐ ꯃꯤꯅꯤꯁꯇꯔ ꯑꯣꯀ꯭ꯔꯝ ꯏꯕꯣꯕꯤ ꯑꯃꯨꯛ ꯍꯟꯅ ꯀꯪꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯅ ꯈꯟꯈ꯭ꯔꯦ꯫ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯁ꯭ꯄꯣꯔꯠ ꯃꯤꯠ ꯉꯁꯤꯗꯒꯤ ꯍꯧꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯕ ꯂꯣꯏꯅꯅ ꯄꯥꯎ ꯁꯟꯗꯣꯛꯅ ꯄꯤꯖꯔꯤ꯫ BJPꯅ NPP, NPF, LJP ꯑꯃꯁꯨꯡ ꯏꯟꯗꯤꯄꯦꯟꯗꯦꯟꯠꯒ ꯄꯨꯟꯅ ꯒꯚꯔꯟꯃꯦꯟꯠ ꯁꯦꯝꯅꯅꯕ ꯌꯥꯅꯈ꯭ꯔꯦ꯫ ꯉꯁꯤ ꯅꯨꯃꯤꯗꯥꯡ ꯀ꯭ꯂꯥꯁꯤꯛ ꯒ꯭ꯔꯥꯟꯗꯦꯗ ꯄꯥꯔꯇꯤꯁꯤꯡ ꯑꯁꯤꯒꯤ ꯂꯨꯆꯤꯡꯕꯁꯤꯡ ꯄꯨꯟꯅ ꯐꯝꯃꯤꯟꯅꯗꯨꯅ ꯆꯨꯡꯁꯤꯟꯅꯕ ꯒꯚꯔꯟꯃꯦꯟꯠ ꯑꯃ ꯁꯦꯝꯅꯅꯕ ꯌꯥꯁꯤꯟꯅꯈꯤ꯫ ꯃꯤꯐꯝ ꯑꯗꯨꯗ NPPꯒꯤ ꯅꯦꯁꯅꯦꯜ ꯄ꯭ꯔꯁꯤꯗꯦꯟꯠ MP ꯀꯣꯅꯥꯛ ꯁꯪꯃꯥ, BJPꯒꯤ ꯂꯨꯆꯤꯡꯕ ꯔꯥꯝ ꯃꯥꯙꯕ, LJPꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯀꯔꯝ ꯁ꯭ꯌꯥꯝ, BJP Manipur ꯄ꯭ꯔꯗꯦꯁꯀꯤ ꯄ꯭ꯔꯁꯤꯗꯦꯟꯠ ꯕꯕꯥꯅꯟꯗ, NPPꯒꯤ ꯁ꯭ꯇꯦꯠ ꯄ꯭ꯔꯁꯤꯗꯦꯟꯠ ꯊꯥꯡꯃꯤꯂꯦꯟ ꯀꯤꯞꯒꯦꯟꯁꯨ ꯁꯔꯨꯛ ꯌꯥꯈꯤ꯫ ꯆꯩꯔꯛꯁꯤꯗ ꯉꯁꯤ ꯅꯨꯃꯤꯗꯥꯡ ꯄꯨꯡ 8 ꯂꯣꯝ ꯇꯥꯕ ꯑꯗꯨꯋꯥꯏꯗ BJPꯅ ꯂꯨꯆꯤꯡꯕ ꯒꯚꯔꯟꯃꯦꯟꯠ ꯑꯃ ꯁꯦꯝꯂꯒꯦ ꯍꯥꯏꯅ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯗ ꯀ꯭ꯂꯦꯝ ꯇꯧꯈ꯭ꯔꯦ꯫ ꯒꯚꯔꯅꯔ ꯎꯅꯔꯨꯕ ꯃꯇꯨꯡꯗ ꯑꯁꯥꯝꯒꯤ ꯐꯥꯏꯅꯥꯟꯁ ꯃꯤꯅꯤꯁꯇꯔ ꯍꯤꯃꯟꯇ ꯕꯤꯁ꯭ꯋꯥ ꯁꯔꯃꯅ ꯄꯥꯎꯃꯤꯁꯤꯡꯗ ꯐꯣꯡꯗꯣꯛꯈꯤꯕꯗ, BJPꯅ ꯒꯚꯔꯟꯃꯦꯟꯠ ꯁꯦꯝꯅꯅꯕ ꯁꯤꯠ 31 ꯗꯔꯀꯥꯔ ꯑꯣꯏꯕ ꯍꯦꯟꯗꯣꯛꯇꯨꯅ ꯁꯤꯠ 32 ꯁꯨꯔꯦ ꯍꯥꯏꯈꯤ꯫ हाँ, तो जो मैं आपको बता देता हूँ, तो रविंद्र जी है TMC का, कांग्रेस से श्याम कुमार जी है, कल और भी होगा, तो सारे लोग मिल के सरकार बनाएगा। LJP है। और हमने कानून पढ़ के किया है कि एंटी डिफेक्शन लॉ है, हम जानते हैं, श्याम कुमार जी वो जानते हैं, और जानते हुए भी वो BJP को सपोर्ट किया है। अच्छा, ये नहीं, तो आप कितना एक्सपेक्ट कर रहे हैं स्ट्रेंथ ऑफ the house 30 में आ जाएगा, स्ट्रेंथ ऑफ the house 30 में आ जाएगा अभी। कांग्रेस से कितना आ रहा है? आप देखते रहिए। अच्छा, एक चीज आपसे जानना चाहेंगे कि आप 31वां सीट के लिए बोल रहे थे कि 31st seat आपके पास है। आपको मैंने बोला था कि 31st seat हमारा पास है, तो अभी 30, श्याम कुमार जी देख लिया, रविंद्र जी भी अभी आया है, he will also give letter of support after half an hour or so. So आपने 32 का, 31 का मांग किया था, आपने 32 दिखा दिया। और कितना लाएंगे? Now, how about your siphoning of the one independent candidate from the नहीं, नहीं, उनको जब तक वो फ्री will में नहीं आएगा, जब तक he will come and on free will he will not take a call, we are not taking his support as of now. How come he has been swept from this thing? No, no, उनको he will come to Imphal, he will talk to you, then he will decide whether he will be with Congress or BJP. We have not talked to him about anything about politics because let him do it on free will. This was in the cards. आप सोच के रखे थे कि कांग्रेस से निकाल के लाएंगे? नहीं, नहीं, जब इलेक्शन का दिन रिजल्ट दिया, he told me कि this is a vote for change. लोग चाहते हैं कि मणिपुर में बीजेपी का सरकार बने। So he contacted us, then we told him, भाई, आप कांग्रेस से जीता है। बोला, जो भी, I am ready to take all the risk. Shyam Kumar के बाद कांग्रेस से कितना एमएलए आएगा? देखिए, और कुछ कुछ तो होगा ही। ये आप ही बता दीजिएगा, हम वैसा वर्क करेगा। सुनिए, सुनिए, फिर अभी बीजेपी का जो पॉसिबल जो चीफ मिनिस्टर कौन बन सकता है? वो तो मेरा काम नहीं है, मेरा तो काम अलग है। और सीएम बनाने के लिए कल हमारा ऑब्जर्वर आएगा। नहीं, नहीं, the governor, excellency will invite only after the leader formally stake the claim. So tomorrow, BJP legislature party leader will be selected. Central observer will come. Ram Madhav ji, Prahlad ji is here. They will, in consultation with our MLA, decide the leader. Then leader will come and stake the claim. अच्छा, आपका असम का केमिस्ट्री यहाँ लग गया। ये नहीं, नॉर्थ ईस्ट का एक ही केमिस्ट्री है, North East Democratic Alliance. चलिए, thank you. Thank you, thank you, thank you. ꯃꯍꯥꯛꯅ ꯃꯈꯥ ꯇꯥꯅ ꯀꯣꯡꯒ꯭ꯔꯦꯁ ꯀꯦꯟꯗꯤꯗꯦꯠ ꯑꯣꯏꯅ ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯔꯛꯄ ꯇꯤ.ꯑꯦꯆ. ꯁ꯭ꯌꯥꯝꯀꯨꯃꯥꯔ ꯑꯃꯗꯤ ꯑꯣꯜ ꯏꯟꯗꯤꯌꯥ ꯇ꯭ꯔꯤꯅꯥꯃꯨꯜ ꯀꯪꯒ꯭ꯔꯦꯁꯀꯤ ꯃꯤꯔꯦꯞ ꯑꯣꯏꯅ ꯊꯥꯡꯒ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯀꯥꯔꯛꯄ ꯇꯤ. ꯔꯣꯕꯤꯟꯗ꯭ꯔꯣꯁꯨ ꯕꯤꯖꯦꯄꯤꯗ ꯌꯥꯎꯔꯛꯂꯦ, ꯂꯣꯏꯅꯅ ꯀꯪꯒ꯭ꯔꯦꯁꯀꯤ ꯀꯦꯟꯗꯤꯗꯦꯠ ꯀꯌꯥ ꯑꯃꯁꯨ ꯕꯤꯖꯦꯄꯤꯗ ꯌꯥꯎꯔꯛꯄ ꯌꯥꯏ ꯍꯥꯏꯈꯤ꯫ ꯆꯤꯐ ꯃꯤꯅꯤꯁꯇꯔ ꯑꯣꯀ꯭ꯔꯝ ꯏꯕꯣꯕꯤ ꯑꯃꯨꯛ ꯍꯟꯅ ꯀꯪꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯅ ꯈꯟꯈ꯭ꯔꯦ꯫ ꯉꯁꯤ ꯑꯌꯨꯛ ꯄꯨꯡ 11:30 ꯇꯥꯕ ꯃꯇꯝꯗ ꯀꯪꯒ꯭ꯔꯦꯁ ꯚꯕꯟꯗ ꯅꯧꯅ ꯃꯤꯌꯥꯝꯒꯤ ꯃꯤꯍꯨꯠ ꯑꯣꯏꯅ ꯈꯜꯂꯛꯂꯕ ꯂꯨꯆꯤꯡꯕꯁꯤꯡꯒ ꯂꯣꯏꯅꯅ ꯃꯤꯐꯝ ꯄꯥꯡꯊꯣꯛꯈꯤ꯫ ꯃꯤꯐꯝ ꯑꯗꯨꯗ AICCꯒꯤ ꯖꯦꯅꯔꯦꯜ ꯁꯦꯀ꯭ꯔꯦꯇꯔꯤ ꯗꯣꯛꯇꯔ CP ꯖꯣꯁꯤ ꯌꯥꯎꯅ AICCꯒꯤ ꯂꯨꯆꯤꯡꯕ ꯀꯌꯥꯁꯨ ꯁꯔꯨꯛ ꯌꯥꯈꯤ꯫ MPCCꯒꯤ ꯄ꯭ꯔꯁꯤꯗꯦꯟꯠ TN ꯍꯥꯎꯀꯤꯞꯅ ꯄꯥꯎꯃꯤꯁꯤꯡꯗ ꯐꯣꯡꯗꯣꯛꯈꯤꯕꯗ, ꯋꯥꯈꯜ ꯃꯥꯟꯅꯕ ꯄꯥꯔꯇꯤꯒ ꯆꯨꯡꯁꯤꯟꯅꯕ ꯀꯪꯒ꯭ꯔꯦꯁ ꯁꯔꯀꯥꯔ ꯑꯃ ꯃꯈꯥ ꯇꯥꯅ ꯁꯦꯝꯅꯅꯕ ꯊꯧꯔꯥꯡ ꯇꯧꯕ ꯂꯣꯏꯔꯦ, ꯑꯊꯨꯕ ꯃꯇꯝꯗ ꯁꯔꯀꯥꯔ ꯁꯦꯝꯅꯅꯕ ꯀ꯭ꯂꯦꯝ ꯇꯧꯒꯅꯤ ꯍꯥꯏꯈꯤ꯫ Well, fractured mandate, of course. And fractured mandate require formation of a coalition government. And we will stake claim soon. MPCCꯒꯤ vice president Y ꯁꯨꯔꯆꯟꯗ꯭ꯔꯅ AICCꯒꯤ ꯂꯨꯆꯤꯡꯕꯁꯤꯡꯒꯤ ꯄꯥꯎꯇꯥꯛ ꯃꯇꯨꯡ ꯏꯟꯅ ꯆꯤꯐ ꯃꯤꯅꯤꯁꯇꯔ ꯑꯣꯀ꯭ꯔꯝ ꯏꯕꯣꯕꯤꯕꯨ CLPꯒꯤ ꯂꯨꯆꯤꯡꯕ ꯑꯣꯏꯅ ꯈꯟꯈꯤꯕꯅꯤ꯫ ꯀꯪꯒ꯭ꯔꯦꯁꯅ ꯂꯨꯆꯤꯡꯕ ꯁꯔꯀꯥꯔ ꯑꯃ ꯁꯦꯝꯅꯅꯕ ꯋꯥꯈꯜ ꯃꯥꯟꯅꯕ ꯄꯥꯔꯇꯤꯁꯤꯡ ꯋꯥꯔꯤ ꯁꯥꯟꯅꯔꯤ꯫ ꯑꯊꯨꯕ ꯃꯇꯝꯗ ꯀꯪꯒ꯭ꯔꯦꯁꯀꯤ ꯁꯔꯀꯥꯔ ꯁꯦꯝꯂꯒꯅꯤ ꯍꯥꯏꯈꯤ꯫ ꯑꯃꯔꯣꯝꯗ, ꯃꯥꯏ ꯄꯥꯛꯂꯕ BJP ꯀꯦꯟꯗꯤꯗꯦꯠꯁꯤꯡ ꯄꯨꯟꯁꯤꯟꯅꯕꯒꯤ ꯊꯧꯔꯝ ꯑꯃ ꯍꯣꯇꯦꯜ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯊꯧꯔꯝ ꯑꯗꯨꯗ ꯅꯦꯁꯅꯦꯜ ꯖꯦꯅꯔꯦꯜ ꯁꯦꯀ꯭ꯔꯦꯇꯔꯤ ꯑꯣꯏꯕꯗ ꯅꯠꯇꯅ ꯏꯂꯦꯛꯁꯟ ꯀꯣꯑꯣꯔꯗꯤꯅꯦꯇꯔ ꯔꯥꯝ ꯃꯥꯙꯕ ꯑꯃꯁꯨꯡ ꯃꯅꯤꯄꯨꯔ BJPꯒꯤ ꯏꯟꯆꯥꯔꯖ ꯑꯣꯏꯔꯤꯕ MP ꯄ꯭ꯔꯍ꯭ꯂꯥꯗ ꯁꯤꯡ ꯄꯇꯦꯜ ꯌꯥꯎꯅ BJPꯒꯤ ꯊꯧꯃꯤ ꯀꯌꯥꯅ ꯁꯔꯨꯛ ꯌꯥꯈꯤ꯫ BJP ꯑꯃꯗꯤ ꯀꯪꯒ꯭ꯔꯦꯁꯅ ꯁꯔꯀꯥꯔ ꯁꯦꯝꯅꯅꯕ ꯌꯥꯝꯅ ꯀꯟꯅ ꯍꯣꯠꯅꯔꯤꯉꯩ ꯆꯔꯛ ꯑꯁꯤꯗ ꯖꯤꯔꯤ ꯀꯦꯟꯗ꯭ꯔꯗꯒꯤ ꯃꯥꯏ ꯄꯥꯛꯂꯛꯈꯤꯕ ꯏꯟꯗꯤꯄꯦꯟꯗꯦꯟꯠ ꯃꯤꯔꯦꯞ ꯑꯁꯕꯨꯗꯤꯟ ꯉꯁꯤ ꯏꯝꯐꯥꯜ ꯑꯦꯌꯥꯔꯄꯣꯔꯠꯇ CISFꯅ ꯃꯔꯝ ꯄꯤꯗꯅ ꯗꯤꯇꯦꯟ ꯇꯧꯗꯨꯅ ꯊꯝꯈ꯭ꯔꯦ ꯍꯥꯏꯔꯤ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯉꯁꯤ ꯀꯪꯒ꯭ꯔꯦꯁ ꯇꯤꯀꯦꯠꯇ ꯃꯥꯏ ꯄꯥꯛꯂꯕ ꯃꯤꯅꯤꯁꯇꯔ MD ꯅꯁꯤꯔꯒ ꯃꯍꯥꯛꯀ ꯒꯨꯋꯥꯍꯥꯇꯤꯗꯒꯤ ꯏꯝꯐꯥꯜ ꯇꯝꯅ ꯊꯣꯛꯂꯦ ꯍꯥꯏꯕ ꯄꯥꯎ ꯐꯪꯕꯗꯒꯤ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯑꯣꯏꯔꯤꯕ ꯊꯣꯡꯖꯨ ꯀꯦꯟꯗ꯭ꯔꯒꯤ MLA ꯊꯣꯉꯥꯝ ꯕꯤꯁ꯭ꯋꯥꯖꯤꯠ ꯑꯃꯗꯤ ꯈꯦꯇ꯭ꯔꯤꯒꯥꯎ ꯀꯦꯟꯗ꯭ꯔꯗꯒꯤ ꯀꯥꯔꯛꯂꯕ BJP candidate N Indrajit ꯌꯥꯎꯅ BJPꯒꯤ ꯂꯨꯆꯤꯡꯕꯁꯤꯡꯅ ꯉꯥꯏꯗꯨꯅ ꯑꯦꯌꯥꯔꯄꯣꯔꯠꯇ ꯂꯩꯕꯗꯒꯤ MLA Nasir ꯑꯃꯗꯤ MLA ꯕꯤꯁ꯭ꯋꯥꯖꯤꯠꯀ ꯑꯦꯌꯥꯔꯄꯣꯔꯠ ꯃꯅꯨꯡꯗ ꯅꯤꯡꯉꯥꯏ ꯁꯪꯗꯥꯏꯅꯕ ꯑꯃꯗꯤ ꯑꯦꯌꯥꯔꯄꯣꯔꯠꯀꯤ ꯃꯄꯥꯜꯗ BJP ꯑꯃꯗꯤ ꯀꯪꯒ꯭ꯔꯦꯁꯀꯤ ꯋꯥꯀꯔꯁꯤꯡ ꯅꯄꯥꯛ ꯅꯄꯥꯛ ꯇꯥꯟꯅꯗꯨꯅ ꯂꯩꯕ ꯎꯕꯗ ꯑꯦꯌꯥꯔꯄꯣꯔꯠꯄꯨ ꯉꯥꯛ ꯁꯦꯜꯂꯤꯕ CISFꯅ ꯄꯥꯝꯗꯕ ꯊꯧꯗꯣꯛ ꯊꯣꯛꯂꯛꯄ ꯌꯥꯏ ꯆꯤꯡꯅꯕꯗꯒꯤ ꯖꯤꯔꯤ ꯀꯦꯟꯗ꯭ꯔꯗꯒꯤ ꯀꯥꯔꯛꯄ ꯀꯦꯟꯗꯤꯗꯦꯠ ꯑꯁꯕꯨꯗꯤꯟ CISFꯅ ꯃꯔꯝ ꯄꯤꯗꯅ ꯇꯣꯉꯥꯟ ꯇꯣꯉꯥꯟꯕ ꯀꯥꯗ ꯊꯝꯈꯤ꯫ MD ꯑꯁꯕꯨꯗꯤꯟ ꯑꯦꯌꯥꯔꯄꯣꯔꯠꯇꯒꯤ ꯅꯨꯡꯊꯤꯜꯒꯤ ꯄꯨꯡ 4ꯃꯨꯛ ꯇꯥꯕ ꯑꯗꯨꯋꯥꯏꯗ ꯑꯁꯥꯝꯒꯤꯗꯃꯛꯇ ꯏꯝꯐꯥꯜ ꯊꯥꯗꯣꯛꯇꯨꯅ ꯆꯠꯈ꯭ꯔꯦ꯫ ISTV ꯅ꯭ꯌꯨꯁꯅ ꯐꯪꯕ ꯄꯥꯎꯗ ꯑꯁꯐꯨꯗꯤꯟ ꯍꯧꯖꯤꯛ ꯑꯁꯥꯝꯒꯤ ꯆꯤꯐ ꯃꯤꯅꯤꯁꯇꯔ ꯁꯣꯅꯣꯋꯥꯜꯒꯤ ꯕꯪꯒ꯭ꯂꯣꯗ ꯂꯩꯔꯦ ꯍꯥꯏꯔꯤ꯫ INCꯒꯤ ꯃꯤꯔꯦꯞ ꯁꯧꯒꯠꯂꯦ ꯍꯥꯏꯗꯨꯅ ꯋꯥꯈꯦꯝ ꯀꯦꯟꯗ꯭ꯔꯗ ꯃꯤꯔꯦꯞ ꯑꯣꯏꯈꯤꯕ ꯋꯥꯏꯅꯕ ꯆꯤꯡꯗꯨꯒꯤ ꯃꯤꯑꯣꯏꯁꯤꯡꯅ ꯊꯧꯕꯥꯜ ꯀꯦꯝꯞ ꯁꯤꯐꯥꯏ ꯄꯨꯟꯗꯣꯡꯕꯝꯗ ꯌꯨꯝ ꯇꯔꯦꯠ ꯂꯣꯝ ꯊꯨꯒꯥꯏꯈ꯭ꯔꯦ꯫ ꯌꯨꯝꯒꯤ ꯃꯤꯑꯣꯏꯁꯤꯡ ꯀꯤꯕꯗꯒꯤ ꯆꯦꯟꯅꯔꯦ ꯍꯥꯏꯔꯤ꯫ ꯑꯀꯣꯏꯖꯝ ꯔꯣꯁꯤꯇꯥ ꯀꯧꯕꯤ ꯑꯃꯅ ꯐꯣꯡꯗꯣꯔꯛꯈꯤꯕꯗ, ꯉꯔꯥꯡ ꯅꯨꯡꯊꯤꯜ ꯄꯨꯡ 1ꯔꯣꯝ ꯇꯥꯕ ꯑꯗꯨꯋꯥꯏꯗ ꯋꯥꯏꯅꯕ ꯆꯤꯡꯗꯨꯒꯤ ꯋꯥꯀꯔ 100ꯔꯣꯝꯅ ꯌꯨꯝ ꯀꯩꯁꯤꯡ ꯊꯨꯒꯥꯏꯔꯝꯕꯒ ꯂꯣꯏꯅꯅ ꯌꯨꯝ ꯐꯥꯎꯕ ꯃꯩ ꯊꯥꯕ ꯍꯧꯔꯛꯈꯤꯕꯅꯤ꯫ ꯃꯈꯣꯏꯅ ꯉꯥ ꯐꯥꯔꯝꯁꯤꯡꯗ ꯍꯨ ꯆꯥꯏꯁꯤꯜꯂꯝꯕꯗꯒꯤ ꯉꯥ ꯀꯌꯥꯁꯨ ꯁꯤꯔꯦ꯫ ꯊꯧꯗꯣꯛ ꯑꯁꯤꯗꯒꯤ ꯌꯨꯝꯒꯤ ꯃꯤꯑꯣꯏꯁꯤꯡ ꯁꯥꯐꯒꯗꯕ ꯃꯐꯝꯗ ꯆꯦꯟꯅꯔꯦ꯫ ꯊꯧꯗꯣꯛ ꯑꯁꯤꯒꯤ ꯑꯐ ꯐꯠꯇ ꯈꯨꯗꯤꯡꯃꯛ ꯋꯥꯏꯅꯕ ꯆꯤꯡꯗꯨꯅ ꯄꯨꯒꯗꯕꯅꯤ ꯍꯥꯏꯈꯤ꯫ ꯅꯨꯃꯤꯠ 5ꯅꯤ ꯆꯨꯞꯅ ꯆꯠꯊꯒꯗꯕ ꯌꯥꯎꯁꯪ ꯀꯨꯝꯍꯩ ꯍꯔꯥꯎ ꯇꯌꯥꯝꯕ ꯑꯃꯁꯨꯡ ꯅꯥꯠꯀꯤ ꯆꯠꯅꯕꯤꯒ ꯂꯣꯏꯅꯅ ꯉꯁꯤꯗꯒꯤ ꯍꯧꯈ꯭ꯔꯦ꯫ ꯅꯨꯃꯤꯗꯥꯡ ꯋꯥꯏꯔꯝꯗ ꯌꯥꯎꯁꯪ ꯃꯩ ꯊꯥꯔꯕ ꯃꯇꯨꯡ ꯑꯉꯥꯡꯁꯤꯡꯅ ꯌꯨꯝꯊꯣꯡ ꯌꯨꯝꯊꯣꯡ ꯆꯪꯗꯨꯅ ꯅꯥꯀꯊꯦꯡ ꯆꯠꯅꯈꯤ꯫ ꯌꯥꯎꯁꯪ ꯀꯨꯝꯍꯩ ꯑꯁꯤꯒ ꯃꯔꯤ ꯂꯩꯅꯅ ꯃꯤꯑꯣꯏ ꯀꯌꯥꯅ ꯈ꯭ꯋꯥꯏꯔꯝꯕꯟ ꯀꯩꯊꯦꯜꯗ ꯄꯣꯠꯆꯩ ꯂꯩꯕ ꯂꯥꯛꯅꯈꯤ꯫ ꯃꯁꯤꯅ ꯃꯔꯝ ꯑꯣꯏꯗꯨꯅ ꯈ꯭ꯋꯥꯏꯔꯝꯕꯟ ꯀꯩꯊꯦꯜ ꯃꯤ ꯆꯤꯟꯕꯒꯤ ꯆꯥꯡ ꯍꯦꯟꯒꯠꯂꯛꯂꯤ꯫ ꯃꯐꯝ ꯀꯌꯥꯗ ꯄꯣꯠ ꯂꯩꯕ ꯂꯥꯛꯄꯁꯤꯡꯅ ꯈꯨꯗꯣꯡ ꯆꯥꯅꯕ ꯇ꯭ꯔꯥꯐꯤꯛ ꯄꯨꯂꯤꯁ, ꯄꯨꯂꯤꯁ ꯑꯃꯗꯤ IMCꯒꯤ ꯃꯤꯑꯣꯏꯁꯤꯡꯅ ꯍꯣꯠꯅꯔꯤ꯫ ꯄꯣꯠ ꯂꯩꯕ ꯂꯥꯛꯄ ꯃꯤꯑꯣꯏ ꯀꯌꯥꯅ ꯒꯥꯔꯤ ꯊꯝꯐꯝ ꯂꯩꯇꯕꯒꯤ ꯈꯨꯗꯣꯡꯆꯥꯗꯕ ꯀꯌꯥ ꯃꯥꯌꯣꯛꯅꯔꯤ꯫ ꯑꯃꯔꯣꯝꯗ ꯉꯁꯤꯗꯒꯤ ꯍꯧꯅ ꯌꯥꯎꯁꯪ ꯁ꯭ꯄꯣꯔꯠ ꯂꯩꯀꯥꯏ ꯂꯩꯀꯥꯏꯗ ꯍꯧꯅꯈ꯭ꯔꯦ꯫ ꯁꯦꯡꯂꯕ ꯀꯪꯂꯥꯒꯤ ꯂꯥꯏꯐꯝꯗꯒꯤ ꯌꯥꯎꯁꯪ ꯁ꯭ꯄꯣꯔꯠꯀ ꯃꯔꯤ ꯂꯩꯅꯅ ꯃꯅꯤꯄꯨꯔꯒꯤ ꯇꯣꯉꯥꯟ ꯇꯣꯉꯥꯟꯕ ꯂꯩꯀꯥꯏ ꯂꯩꯀꯥꯏꯒꯤ ꯀ꯭ꯂꯕ ꯑꯣꯔꯒꯅꯥꯏꯖꯦꯁꯟꯁꯤꯡꯅ ꯃꯩꯔꯥ ꯂꯧꯕ ꯂꯥꯛꯅꯈꯤ꯫ ꯃꯁꯤꯅ ꯃꯔꯝ ꯑꯣꯏꯗꯨꯅ ꯂꯝꯕꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯗꯨꯅ ꯇ꯭ꯔꯥꯐꯤꯛ ꯖꯥꯝ ꯊꯣꯛꯈꯤ꯫ ꯇ꯭ꯔꯥꯐꯤꯛ ꯄꯨꯂꯤꯁꯅ ꯃꯤꯌꯥꯝ ꯆꯠꯊꯣꯛ ꯆꯠꯁꯤꯟꯗ ꯑꯄꯟꯕ ꯊꯣꯛꯇꯅꯕ ꯑꯀꯟꯕ ꯊꯕꯛ ꯂꯧꯈꯠꯈꯤ꯫ ꯑꯟꯖꯨꯅ ꯆꯍꯤ ꯈꯨꯗꯤꯡꯒꯤ ꯆꯠꯊꯔꯤꯕ ꯁ꯭ꯄꯣꯔꯠ ꯐꯦꯁꯇꯤꯚꯦꯜꯗ ISTV ꯅꯦꯠꯋꯥꯔꯛꯀꯤ ꯁ꯭ꯇꯥꯐꯁꯤꯡꯁꯨ ꯃꯄꯨꯡ ꯐꯥꯅ ꯁꯔꯨꯛ ꯌꯥꯒꯗꯧꯔꯤ꯫ ꯐꯦꯁꯇꯤꯚꯦꯜ ꯑꯁꯤꯒꯤ ꯌꯨꯅꯤꯐꯣꯔꯝ ꯑꯃꯗꯤ ꯀꯤꯠꯁꯤꯡ ꯁ꯭ꯇꯥꯐꯁꯤꯡꯅ ꯈꯨꯠꯁꯤꯟꯅꯈ꯭ꯔꯦ꯫ ISTVꯒꯤ ꯁ꯭ꯇꯨꯗꯤꯑꯣꯗ ꯄꯥꯡꯊꯣꯛꯈꯤꯕ ꯊꯧꯔꯝꯗ ISTVꯒꯤ ꯄ꯭ꯔꯁꯤꯗꯦꯟꯠ P Prafulla, general secretary KS Khogen ꯑꯃꯁꯨꯡ ꯅ꯭ꯌꯨꯁ ꯄ꯭ꯔꯣꯗ꯭ꯌꯨꯁꯔ BK ꯃꯩꯇꯩꯁꯨ ꯁꯔꯨꯛ ꯌꯥꯈꯤ꯫ ꯃꯃꯥꯡꯗ ꯃꯦꯗꯜ ꯀꯌꯥ ꯂꯧꯔꯛꯈꯤꯕꯒꯨꯝ ꯍꯟꯗꯛꯁꯨ ꯄꯨꯝꯅꯃꯛꯇꯒꯤ ꯍꯦꯟꯅ ꯃꯦꯗꯜ ꯂꯧꯕ ꯉꯝꯒꯅꯤ ꯍꯥꯏꯅ ꯄ꯭ꯔꯁꯤꯗꯦꯟꯠꯅ ꯐꯣꯡꯗꯣꯛꯈꯤ꯫ ꯑꯝꯖꯨꯅ ꯆꯍꯤ ꯈꯨꯗꯤꯡꯒꯤ ꯂꯦꯞꯇꯅ ꯆꯠꯊꯔꯛꯂꯤꯕ ꯌꯥꯎꯁꯪ ꯁ꯭ꯄꯣꯔꯠꯁ ꯐꯦꯁꯇꯤꯚꯦꯜꯒ ꯃꯔꯤ ꯂꯩꯅꯅ ꯄꯥꯡꯊꯣꯛꯂꯤꯕ ꯁꯥꯟꯅ ꯀꯨꯝꯍꯩꯒꯤ ꯊꯧꯔꯝ ꯑꯁꯤꯗ ꯑꯩꯈꯣꯏꯒꯤ ISTVꯅꯁꯨ ꯂꯦꯞꯇꯅ ꯆꯍꯤ ꯈꯨꯗꯤꯡꯒꯤ ꯌꯥꯎꯔꯛꯄꯅꯤ꯫ ꯂꯣꯏꯅꯅ ꯃꯃꯥꯡ ꯆꯍꯤꯗꯁꯨ ꯑꯩꯈꯣꯏꯅ ꯅꯤꯡꯁꯤꯡꯕ ꯌꯥꯏ, ꯃꯗꯨꯗꯤ ꯃꯃꯥꯡ ꯆꯍꯤꯗꯁꯨ ꯑꯩꯈꯣꯏꯅ ꯇꯣꯉꯥꯟ ꯇꯣꯉꯥꯟꯕ ꯃꯦꯗꯜꯁꯤꯡ ꯂꯧꯔꯛꯈꯤ꯫ ꯍꯟꯗꯛꯀꯤ ꯆꯍꯤ ꯑꯁꯤꯗꯁꯨ ꯑꯩꯈꯣꯏꯒꯤ ꯁꯥꯟꯅꯔꯣꯏꯁꯤꯡ ꯑꯁꯤꯅ, ꯑꯩꯈꯣꯏꯒꯤ ꯁ꯭ꯇꯥꯐꯁꯤꯡ, ꯅ꯭ꯌꯨꯁꯀꯤ ꯁ꯭ꯇꯥꯐꯁꯤꯡ ꯑꯁꯤꯅ ꯁꯤꯜ ꯂꯥꯡꯗꯨꯅ ꯁꯥꯟꯅꯒꯗꯧꯔꯤꯕ ꯑꯁꯤꯒꯨꯝꯕ ꯁꯥꯟꯅꯕ ꯃꯈꯜ ꯑꯁꯤꯗꯁꯨ ꯑꯩꯈꯣꯏꯅ ꯁꯨꯡꯁꯣꯏ ꯁꯣꯏꯗꯅ ꯂꯧꯔꯛꯀꯅꯤ ꯍꯥꯏꯕꯒꯤ ꯑꯩꯈꯣꯏꯗ ꯑꯆꯦꯠꯄ ꯐꯤꯔꯦꯞ ꯂꯩꯖꯩ꯫ ꯂꯣꯏꯅꯅ ꯑꯩꯒꯤ ꯁ꯭ꯇꯥꯐꯁꯤꯡ, ꯑꯩꯒꯤ ꯏꯆꯤꯜ ꯏꯅꯥꯎꯁꯤꯡ, ꯁꯥꯟꯅꯔꯣꯏꯁꯤꯡꯕꯨ ꯍꯦꯟꯅ ꯑꯐꯕ ꯃꯑꯣꯡꯗ ꯍꯟꯗꯛꯀꯤ ꯑꯁꯤꯗ ꯃꯦꯗꯜ ꯍꯦꯟꯅ ꯄꯨꯔꯛꯄ ꯑꯣꯏꯔꯁꯅꯨ ꯍꯥꯏꯗꯅ ISTVꯒꯤ ꯄ꯭ꯔꯁꯤꯗꯦꯟ ꯑꯃ ꯑꯣꯏꯅ ꯑꯩ ꯉꯁꯤ ꯃꯌꯥꯝꯒꯤ ꯃꯐꯝꯗ ꯊꯝꯖꯔꯤ꯫ ꯉꯔꯥꯡ ꯅꯨꯃꯤꯗꯥꯡ ꯋꯥꯏꯔꯝ ꯄꯨꯡ 4 ꯑꯗꯨꯋꯥꯏꯗ ꯇꯥꯏꯅꯤ ꯇꯣꯠ ꯏꯪꯂꯤꯁ ꯁ꯭ꯀꯨꯜꯒꯤ ꯃꯍꯩꯔꯣꯏꯁꯤꯡ ꯄꯨꯕ ꯚꯦꯟ ꯑꯃ ꯂꯝꯂꯥꯏ ꯀꯦꯟꯗ꯭ꯔꯒꯤ BJPꯒꯤ ꯃꯤꯔꯦꯞ ꯑꯣꯏꯈꯤꯕ ꯏꯕꯣꯝꯆꯥꯒꯤ ꯌꯨꯝ ꯃꯄꯥ ꯌꯧꯔꯝꯗꯥꯏꯗ ꯈꯪꯍꯧꯗꯅ ꯒꯥꯔꯤ ꯑꯃ ꯊꯧꯖꯤꯜꯂꯛꯄꯗꯒꯤ ꯑꯦꯛꯁꯤꯗꯦꯟ ꯊꯣꯛꯇꯨꯅ ꯃꯍꯩꯔꯣꯏ ꯃꯔꯤ ꯁꯣꯛꯈꯤꯕ ꯑꯃꯗꯤ ꯗ꯭ꯔꯥꯏꯚꯔꯕꯨ ꯐꯨꯔꯛꯈꯤꯕ ꯊꯧꯗꯣꯛ ꯑꯦꯝꯁꯨꯅ ꯌꯥꯅꯤꯡꯗꯕ ꯐꯣꯡꯗꯣꯔꯛꯂꯤ꯫ ꯊꯧꯗꯣꯛ ꯑꯁꯤꯗ ꯆꯦꯟꯅꯕ ꯃꯤꯑꯣꯏꯁꯤꯡ ꯑꯊꯨꯕ ꯃꯇꯝꯗ ꯃꯇꯤꯛ ꯆꯥꯕ ꯆꯩꯔꯥꯛ ꯄꯤꯒꯗꯕꯅꯤ꯫ ꯃꯍꯩꯔꯣꯏ ꯈꯨꯟꯅꯥꯏꯗ ꯁꯤꯡꯅꯔꯛꯄ ꯈꯨꯗꯤꯡꯃꯛ ꯑꯦꯝꯁꯨꯅ ꯆꯞ ꯆꯥꯅ ꯊꯦꯡꯅꯒꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯇꯦꯟꯕ ꯕ꯭ꯔꯦꯛ ꯑꯃꯇꯪ ꯂꯧꯃꯤꯟꯅꯁꯤ꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ The new Gixxer 2017 series beats your heartbeat. Erudio Coaching Institute. Admission open for 5 months CBSE Foundation course for classes 9, 10 and 12. Date of commencement 6 April 2017. Timing 4:45 to 7:30 PM. For details, please contact office of the Erudio Coaching Institute, Keisampat Thouchom Leikai, behind Bhagyo Hotel. Contact number 8131025634. Beneath 100 meters from the earth's surface, naturally filtered through sand and stones. Pure, clean, and healthy water. Swiss rolls with exotic fillings from Winkies, the cake specialist. ꯃꯈꯥꯗꯤ? Healthy and delicious bread from Likla Bakery. ISTVꯒꯤ hello doctor ꯁꯒꯣꯜꯁꯦꯟ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 6 ꯇꯥꯕ ꯃꯇꯝꯗ ꯁꯟꯗꯣꯛꯆꯕ ꯊꯧꯔꯝꯅꯤ꯫ ꯂꯥꯛꯂꯤꯕ ꯃꯥꯔꯆꯀꯤ ꯇꯥꯡ 16 ꯁꯒꯣꯜꯁꯦꯟ ꯅꯨꯃꯤꯠꯇ ꯗꯣꯛꯇꯔ ꯆꯣꯡꯊꯥꯝ ꯑꯔꯨꯟ ꯀꯨꯃꯥꯔ, ꯄ꯭ꯔꯣꯐꯦꯁꯔ, ꯁꯔꯖꯔꯤ ꯗꯤꯄꯥꯔꯠꯃꯦꯟꯠ, ꯔꯤꯝꯁꯅ ꯒꯦꯁ ꯗꯣꯛꯇꯔ ꯑꯣꯏꯕꯤꯒꯅꯤ꯫ ꯇꯣꯄꯤꯛꯅ ꯄꯥꯏꯜꯁ, ꯍꯥꯏꯕꯗꯤ ꯅꯨꯡꯁꯪꯒꯤ ꯑꯅꯥꯕ ꯑꯃꯁꯨꯡ ꯃꯁꯤꯒꯤ ꯂꯥꯌꯦꯡ ꯍꯥꯏꯕꯁꯤꯅꯤ꯫ ꯑꯗꯣꯝꯅ ꯀꯣꯜ ꯇꯧꯕꯤꯔꯛꯀꯗꯕ ꯑꯩꯈꯣꯏꯒꯤ ꯇꯦꯂꯤꯐꯣꯟ ꯅꯝꯕꯔ 2442336꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯁꯤꯡ꯫ ꯃꯣꯏꯔꯥꯡ ꯀꯩꯊꯦꯜ ꯑꯁꯤ ꯃꯇꯝꯒ ꯆꯨꯅꯕ ꯃꯑꯣꯡꯗ ꯃꯔꯤ ꯂꯩꯅꯕꯁꯤꯡꯅ ꯁꯦꯝꯖꯤꯟꯕꯤꯗꯕꯅ ꯃꯔꯝ ꯑꯣꯏꯗꯨꯅ ꯅꯣꯡ ꯈꯖꯤꯛꯇꯪ ꯆꯨꯕꯒ ꯀꯩꯊꯦꯜ ꯑꯁꯤꯒꯤ ꯉꯥꯌꯣꯟꯐꯝꯒꯤ ꯖꯒꯥꯁꯤꯡ ꯏꯁꯤꯡ ꯊꯨꯝꯕꯗꯒꯤ ꯀꯩꯊꯦꯜ ꯑꯁꯤꯗ ꯄꯣꯠ ꯂꯩꯕ ꯂꯥꯛꯂꯤꯕ ꯑꯃꯗꯤ ꯄꯣꯠꯐꯝ ꯐꯝꯂꯤꯕꯁꯤꯡꯗ ꯆꯥꯎꯅ ꯈꯨꯗꯣꯡꯆꯥꯗꯕ ꯃꯥꯌꯣꯛꯅꯔꯦ꯫ ꯑꯊꯨꯕ ꯃꯇꯝꯗ ꯃꯔꯤ ꯂꯩꯕꯁꯤꯡꯅ ꯃꯤꯠꯌꯦꯡ ꯆꯪꯗꯨꯅ ꯃꯤꯌꯥꯝ ꯑꯃꯗꯤ ꯄꯣꯠꯐꯝ ꯐꯝꯂꯤꯕꯁꯤꯡꯅ ꯊꯦꯡꯅꯔꯤꯕ ꯈꯨꯗꯣꯡꯆꯥꯗꯕ ꯑꯁꯤ ꯀꯣꯛꯍꯟꯕꯤꯌꯨ ꯍꯥꯏꯅ ꯐꯣꯡꯗꯣꯔꯛꯂꯤ꯫ ꯂꯤꯂꯣꯡ ꯆꯥꯖꯤꯡ ꯃꯥꯏꯔꯦꯟꯈꯣꯡꯗ ꯂꯩꯕ ꯂꯤꯂꯣꯡ ꯅꯒꯔ ꯄꯟꯆꯥꯌꯠꯀꯤ ꯀꯥꯎꯟꯁꯤꯂꯔ ꯑꯔꯥꯝꯕꯝ ꯑꯣꯃꯤꯒꯤ ꯌꯨꯝꯗ ꯉꯔꯥꯡ ꯅꯨꯃꯤꯗꯥꯡ ꯑꯅꯤꯔꯛ ꯍꯟꯅ ꯅꯣꯡꯃꯩ ꯀꯥꯞꯁꯤꯜꯂꯝꯕꯒꯤ ꯊꯧꯑꯣꯡ ꯌꯥꯅꯤꯡꯗꯕ ꯐꯣꯡꯗꯣꯛꯇꯨꯅ ꯃꯍꯥꯛꯀꯤ ꯃꯌꯨꯝ ꯃꯅꯥꯛꯇ ꯉꯁꯤ ꯋꯥꯀꯠ ꯃꯤꯐꯝ ꯆꯠꯊꯈ꯭ꯔꯦ꯫ ꯁꯔꯨꯛ ꯌꯥꯈꯤꯕꯁꯤꯡꯅ ꯐꯣꯡꯗꯣꯔꯛꯄꯗ ꯑꯉꯧꯕ ꯃꯆꯨꯒꯤ ꯍ꯭ꯌꯨꯟꯗꯥꯏ ꯚꯔꯅꯥ ꯔꯦꯖꯤꯁꯇ꯭ꯔꯦꯁꯟ ꯅꯝꯕꯔ MN054411 ꯑꯃꯗꯤ ꯑꯇꯣꯞꯄ ꯒꯥꯔꯤ ꯑꯃꯗ ꯂꯥꯛꯄ ꯃꯤꯑꯣꯏꯁꯤꯡꯅ ꯅꯣꯡꯃꯩ ꯀꯥꯞꯁꯤꯜꯂꯝꯕꯅꯤ꯫ ꯃꯤꯈꯜꯗ ꯃꯥꯏ ꯄꯥꯛꯄꯒꯤ ꯍꯔꯥꯎ ꯇꯌꯥꯝꯕ ꯐꯣꯡꯗꯣꯛꯄꯤꯕ ꯀꯔꯤꯁꯨ ꯀꯥꯏꯗꯦ, ꯑꯗꯨꯕꯨ ꯃꯤꯒꯤ ꯌꯨꯝꯗ ꯅꯣꯡꯃꯩ ꯀꯥꯞꯁꯤꯜꯂꯝꯕꯗꯤ ꯌꯥꯅꯤꯡꯗꯦ ꯐꯣꯡꯗꯣꯔꯛꯈꯤ꯫ ꯀꯥꯎꯟꯁꯤꯂꯔ ꯑꯔꯥꯝꯕꯝ ꯑꯣꯃꯤꯅ ꯃꯤ ꯀꯨꯡꯅ ꯇꯥꯕ ꯃꯐꯝꯗ ꯅꯣꯡꯃꯩ ꯀꯥꯞꯁꯤꯜꯂꯝꯕ ꯑꯁꯤ ꯃꯤꯌꯥꯝꯅ ꯌꯥꯅꯤꯡꯗꯦ, ꯑꯁꯤꯒꯨꯝꯕ ꯊꯧꯗꯣꯛ ꯃꯇꯨꯡꯗ ꯑꯃꯨꯛ ꯍꯟꯅ ꯊꯣꯛꯍꯟꯕꯤꯒꯅꯨ, ꯆꯦꯟꯅꯕ ꯃꯤꯑꯣꯏꯁꯤꯡꯁꯨ ꯑꯥꯏꯟꯒꯤ ꯑꯣꯏꯕ ꯆꯩꯔꯥꯛ ꯄꯤꯍꯟꯅꯤꯡꯏ ꯍꯥꯏꯈꯤ꯫ ꯊꯧꯕꯥꯜ ꯆꯔꯥꯡꯄꯥꯠ ꯃꯌꯥꯏ ꯂꯩꯀꯥꯏꯗ ꯂꯩꯕ ꯋꯥꯏꯈꯣꯝ ꯔꯟꯖꯨ ꯀꯧꯕ ꯀꯪꯒ꯭ꯔꯦꯁꯀꯤ ꯋꯥꯀꯔ ꯑꯃꯒꯤ ꯌꯨꯝꯗ ꯈꯥꯝꯗꯨꯅ ꯊꯝꯕ ꯁ꯭ꯀꯣꯔꯄꯤꯑꯣ ꯒꯥꯔꯤ ꯔꯦꯖꯤꯁꯇ꯭ꯔꯦꯁꯟ ꯅꯝꯕꯔ MN04A9060 ꯑꯁꯤꯗ ꯅꯣꯡꯃꯩ ꯔꯥꯎꯟ ꯑꯍꯨꯝ ꯀꯥꯞꯁꯤꯜꯂꯝꯂꯦ꯫ ꯅꯣꯡꯃꯩ ꯃꯔꯨ ꯑꯃꯅ ꯒꯥꯔꯤ ꯃꯊꯛꯇ ꯊꯝꯂꯝꯂꯦ꯫ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯂꯝꯗꯝ ꯑꯗꯣꯝꯒꯤ ꯅꯨꯄꯤ ꯀꯌꯥꯅ ꯋꯥꯀꯠ ꯃꯤꯐꯝ ꯆꯠꯊꯈ꯭ꯔꯦ꯫ ꯑꯊꯨꯕ ꯃꯇꯝꯗ ꯀꯔꯤ ꯃꯔꯝꯒꯤ ꯅꯣꯡꯃꯩ ꯀꯥꯞꯁꯤꯜꯂꯝꯕꯅꯣ ꯍꯥꯏꯕꯗꯨ ꯁꯦꯡꯗꯣꯔꯛꯇ꯭ꯔꯕꯗꯤ ꯈꯣꯡꯖꯪ ꯆꯪꯁꯤꯜꯂꯒꯅꯤ ꯍꯥꯏꯅ ꯅꯨꯄꯤ ꯑꯃꯅ ꯐꯣꯡꯗꯣꯔꯛꯂꯤ꯫ MSF Imphal ꯏꯁ ꯗꯤꯁꯇ꯭ꯔꯤꯛ ꯀꯃꯤꯇꯤ ꯁꯦꯝꯈ꯭ꯔꯦ꯫ ꯋꯥꯏꯈꯣꯝ ꯔꯣꯕꯥꯔꯠꯄꯨ ꯄ꯭ꯔꯁꯤꯗꯦꯟꯠ, BM ꯑꯦꯔꯤꯁꯄꯨ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯍꯧꯖꯤꯛ ꯃꯈꯥ ꯇꯥꯅ ꯉꯁꯤꯒꯤ ꯊꯕꯛꯀꯤ ꯄꯥꯎ ꯂꯧꯕꯤꯁꯤ꯫ ꯍꯧꯖꯤꯛ ꯊꯕꯛꯀꯤ ꯄꯥꯎ ꯂꯧꯕꯤꯔꯁꯤ꯫ ꯏꯟꯗꯤꯌꯟ ꯀꯣꯁꯠ ꯒꯥꯔꯗꯀꯤ ꯖꯦꯅꯔꯦꯜ ꯗ꯭ꯌꯨꯇꯤ ꯅꯦꯚꯤ ꯈꯔ ꯂꯧꯒꯗꯧꯔꯤ꯫ ꯃꯁꯥꯒꯤ ꯆꯍꯤ 18ꯗꯒꯤ 22 ꯐꯥꯎꯕꯒꯤ ꯃꯅꯨꯡꯗ ꯂꯩꯕ ꯀ꯭ꯂꯥꯁ 12 ꯄꯥꯁ ꯇꯧꯔꯕ ꯃꯤꯑꯣꯏꯁꯤꯡꯅ ꯂꯥꯛꯂꯤꯕ ꯃꯥꯔꯆꯀꯤ ꯇꯥꯡ 22 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯅ꯭ꯌꯨ ꯏꯟꯗꯤꯌꯥ ꯑꯦꯁꯨꯔꯦꯟꯁ ꯀꯝꯄꯅꯤ ꯂꯤꯃꯤꯇꯦꯗꯀꯤ ꯑꯦꯁꯤꯁꯇꯦꯟꯠꯀꯤ ꯐꯝ 984 ꯂꯧꯒꯗꯧꯔꯤ꯫ ꯃꯁꯥꯒꯤ ꯆꯍꯤ 17ꯇꯒꯤ 30 ꯐꯥꯎꯕꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯃꯤꯑꯣꯏꯁꯤꯡꯅ ꯃꯥꯔꯆꯀꯤ ꯇꯥꯡ 29 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ BSNLꯒꯤ ꯖꯨꯅꯤꯌꯔ ꯇꯦꯂꯤꯀꯣꯝ ꯑꯣꯐꯤꯁꯔ 2510 ꯂꯧꯒꯗꯧꯔꯤ꯫ ꯃꯁꯥꯒꯤ ꯆꯍꯤ 18ꯗꯒꯤ 30 ꯐꯥꯎꯕꯒꯤ ꯃꯅꯨꯡꯗ ꯂꯩꯕ ꯏꯟꯖꯤꯅꯤꯌꯔꯤꯡ ꯒ꯭ꯔꯦꯖꯨꯑꯦꯠ ꯄꯥꯁ ꯇꯧꯔꯕꯁꯤꯡꯅ ꯑꯦꯄ꯭ꯔꯤꯜꯒꯤ ꯇꯥꯡ 6 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯏꯟꯗꯤꯌꯟ ꯑꯦꯌꯔ ꯐꯣꯔꯁꯀꯤ ꯑꯦꯌꯔꯃꯦꯟ ꯈꯔ ꯂꯧꯒꯗꯧꯔꯤ꯫ ꯃꯁꯥꯒꯤ ꯆꯍꯤ 17ꯇꯒꯤ 20 ꯐꯥꯎꯕꯒꯤ ꯃꯅꯨꯡꯗ ꯂꯩꯕ ꯀ꯭ꯂꯥꯁ 12 ꯄꯥꯁ ꯇꯧꯕ ꯆꯥꯗ 50 ꯐꯪꯕ ꯃꯤꯑꯣꯏꯁꯤꯡꯅ ꯂꯥꯛꯂꯤꯕ ꯃꯥꯔꯆꯀꯤ ꯇꯥꯡ 15 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯃꯊꯛꯀꯤ ꯄꯥꯎꯁꯤꯡ ꯑꯁꯤꯒꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯊꯕꯛꯀꯤ ꯄꯥꯎ ꯂꯣꯏꯖꯔꯦ꯫ ꯊꯥꯒꯠꯆꯔꯤ꯫ ꯃꯈꯥ ꯇꯥꯕ ꯄꯥꯎꯁꯤꯡ꯫ ꯃ꯭ꯌꯥꯟꯃꯥꯔ ꯑꯥꯔꯃꯤꯅ ꯊꯥ ꯑꯁꯤꯒꯤ 4ꯗ ꯏꯟꯇꯔꯅꯦꯁꯅꯦꯜ ꯕꯣꯔꯗꯔ ꯃꯌꯥꯗ ꯂꯩꯕ ꯍꯣꯂꯦꯟ ꯐꯥꯏꯈꯨꯜꯒꯤ ꯁꯦꯐꯀꯤ ꯁꯣꯃꯤꯜꯒꯤ ꯄꯣꯠꯆꯩ ꯄꯨꯈꯤꯕ ꯊꯧꯗꯣꯛꯀꯤ ꯃꯇꯥꯡꯗ ꯉꯁꯤ SP Tengnoupal S ꯁꯣꯃꯣꯔꯖꯤꯠꯅ ꯂꯨꯆꯤꯡꯕ ꯀꯥꯡꯕꯨ ꯑꯃꯅ ꯌꯦꯡꯁꯤꯟꯈ꯭ꯔꯦ꯫ ꯇꯤꯝ ꯑꯗꯨꯗ ꯑꯦꯗꯤꯁꯅꯦꯜ SP ꯃꯣꯔꯦ M movie, SDPO Lawrence, OC ꯃꯣꯔꯦ AK ꯄ꯭ꯔꯦꯝꯖꯤꯠꯁꯨ ꯁꯔꯨꯛ ꯌꯥꯈꯤ꯫ ꯇꯤꯝ ꯑꯗꯨꯅ ꯕꯣꯔꯗꯔ ꯄꯤꯂꯔ ꯅꯝꯕꯔ 76ꯇꯒꯤ ꯐꯤꯠ 18 ꯈꯛ ꯂꯥꯞꯊꯣꯛꯂꯒ ꯇꯧꯔꯤꯕ ꯏꯁꯤꯡ ꯈꯣꯡ ꯃꯐꯝꯁꯤꯡ ꯑꯃꯗꯤ ꯅꯣ ꯃꯦꯟ ꯂꯦꯟꯁꯀꯤ ꯃꯐꯝꯁꯤꯡꯁꯨ ꯌꯦꯡꯁꯤꯟꯈꯤ꯫ ꯍꯧꯖꯤꯛ ꯂꯩꯔꯤꯕ ꯐꯤꯕꯝ ꯑꯁꯤ ꯀꯔꯤ ꯇꯧꯕ ꯌꯥꯕꯒꯦ ꯍꯥꯏꯕꯗꯨ ꯃꯀꯣꯛ ꯊꯣꯡꯕ ꯑꯣꯐꯤꯁꯔꯁꯤꯡꯗ ꯄꯥꯎꯗꯝꯂꯒꯅꯤ ꯍꯥꯏꯅ SP ꯁꯣꯃꯣꯔꯖꯤꯠꯅ ꯐꯣꯡꯗꯣꯔꯛꯂꯤ꯫ ꯀꯕꯣ ꯚꯦꯂꯤꯁꯦ 1834ꯗ ꯑꯣꯏꯔꯝꯒꯅꯤ, if I am not mistaken. ꯕꯔꯃꯥꯗ ꯈꯨꯠꯁꯤꯟꯅꯈꯤꯕꯁꯦ 1834 ꯑꯣꯏꯒꯅꯤ ꯈꯜꯂꯤ꯫ ꯌꯥꯝ ꯊꯦꯡꯈ꯭ꯔꯦ꯫ ꯑꯗꯨꯒꯤ ꯃꯃꯥꯡꯗꯗꯤ 1470 ꯑꯗꯨꯋꯥꯏꯗ ꯑꯩꯈꯣꯏꯒꯤ ꯅꯤꯡꯊꯧ ꯀꯌꯥꯝꯕꯅ ꯕꯔꯃꯥꯗ ꯆꯠꯂꯒ ꯑꯩꯈꯣꯏꯒꯤ ꯃꯇꯝꯗꯨꯒꯤ ꯁꯥꯟ ꯅꯤꯡꯊꯧꯁꯤꯒ ꯄꯣꯡ ꯀꯧꯏ, ꯁꯤꯒ ꯄꯨꯜꯂꯒ ꯃꯤꯂꯤꯇꯔꯤ ꯑꯦꯛꯁꯄꯤꯗꯤꯁꯟ ꯇꯧꯏ꯫ ꯑꯗꯨꯒ ꯂꯥꯟ ꯇꯥꯗꯅ ꯈꯣꯠꯇꯅ ꯇꯧꯏ꯫ ꯃꯗꯨꯒꯤ ꯒꯤꯐ ꯑꯣꯏꯅ ꯑꯩꯈꯣꯏꯗ ꯀꯕꯣ ꯚꯦꯂꯤꯁꯤ ꯄꯤꯔꯝꯕꯅꯤ꯫ ꯂꯦꯟꯃꯥꯔꯛꯀ ꯌꯥꯝ ꯃꯔꯥꯡ ꯀꯥꯏꯅ ꯄꯜꯂꯤ꯫ ꯁꯤ ꯋꯦꯁꯇꯅ ꯁꯤ ꯑꯣꯏꯒꯗꯕꯅꯤ, ꯏꯁꯇꯅ ꯁꯤ ꯑꯣꯏꯒꯗꯕꯅꯤ, ꯏꯁꯇꯅ ꯑꯗꯨ ꯑꯣꯏꯒꯗꯕꯅꯤ ꯀꯥꯏꯅ꯫ ꯅꯤꯡꯊꯧ ꯑꯅꯤꯁꯤ ꯀꯃꯥꯏꯅ ꯊꯦꯡꯅꯈꯤꯒꯦ ꯀꯥꯏꯁꯦ ꯑꯩꯈꯣꯏ ꯈꯣꯡꯒꯨꯝ ꯃꯤꯂꯩꯁꯤ ꯁꯥꯠꯄ ꯃꯇꯝꯗ ꯊꯦꯡꯅꯁꯦꯅ ꯇꯧꯕꯗ ꯃꯣꯏꯅ ꯊꯥ ꯑꯃ ꯉꯟꯅ ꯁꯥꯠꯄ, ꯑꯩꯈꯣꯏꯅ ꯊꯦꯡꯅ ꯁꯥꯠꯄ, ꯑꯗꯨꯒꯤ ꯇꯧꯕ ꯇꯧꯏ꯫ ꯍꯥꯏꯔꯤꯕ ꯃꯌꯥꯝꯁꯤ ꯃꯌꯥꯝ ꯅꯩꯅꯕꯤꯌꯨ꯫ ꯍꯤꯁꯇ꯭ꯔꯤ ꯑꯣꯐ ꯃꯅꯤꯄꯨꯔ ꯑꯣꯖꯥ ꯒꯝꯚꯤꯔꯒꯤ ꯑꯗꯨꯁꯨ ꯑꯗꯨꯝ ꯐꯖꯅ ꯌꯥꯎꯏ꯫ ꯃꯗꯨ ꯄꯥꯕꯗ ꯑꯗꯨꯝ ꯈꯪꯕꯤꯅꯤ꯫ ꯃꯌꯥꯝ ꯌꯥꯝ ꯀꯨꯞꯅ ꯌꯥꯎꯕꯅꯤ꯫ ꯑꯗꯨꯒꯤ ꯃꯇꯨꯡꯗꯩꯗꯤ 1596 ꯐꯥꯎꯗ ꯔꯤꯄꯤꯇꯦꯗꯂꯤ ꯐꯣꯔ ꯐꯥꯏꯚ ꯇꯥꯏꯝꯁ ꯑꯩꯈꯣꯏꯅ ꯍꯟꯅ ꯍꯟꯅ ꯑꯦꯛꯁꯄꯤꯗꯤꯁꯟ ꯆꯠꯂꯒ ꯀꯕꯣ ꯚꯦꯂꯤꯁꯤ ꯑꯩꯈꯣꯏꯒꯤ ꯃꯅꯤꯄꯨꯔꯒꯤ ꯁꯔꯨꯛ ꯑꯃ ꯑꯣꯏꯔꯝꯕꯅꯤ꯫ ꯑꯗꯨꯅ ꯍꯥꯏꯔꯤꯕ ꯄꯣꯠ ꯃꯌꯥꯝꯁꯦ ꯍꯥꯟꯅ ꯑꯩꯈꯣꯏꯒꯤ ꯂꯣꯏꯅ ꯑꯣꯏꯖꯔꯝꯕ ꯉꯥꯛꯇꯅꯤ꯫ 1834ꯗ ꯄꯤꯈꯤꯕꯗꯒꯤ ꯀꯕꯣ ꯚꯦꯂꯤꯁꯤ ꯃꯣꯏꯗ ꯂꯩꯈ꯭ꯔꯦ꯫ ꯑꯗꯨꯒꯤ ꯃꯇꯨꯡꯗ ꯏꯟꯇꯔꯅꯦꯁꯅꯦꯜ ꯕꯣꯔꯗꯔꯅꯆꯤꯡꯕ ꯃꯌꯥꯝ ꯂꯥꯛꯈ꯭ꯔꯦ꯫ ꯑꯗꯨꯅ ꯑꯇꯣꯞꯄ ꯑꯃ ꯑꯣꯏꯖꯔꯒꯁꯨ ꯍꯧꯖꯤꯛ ꯂꯩꯔꯤꯕ ꯏꯁꯨꯗꯤ ꯒꯣꯂꯦꯟꯐꯥꯏꯒꯤ ꯏꯁꯨꯁꯤ ꯑꯩꯈꯣꯏꯒꯤ ꯏꯟꯗꯤꯌꯥꯒꯤ ꯇꯦꯔꯤꯇꯣꯔꯤ ꯃꯅꯨꯡꯗꯅꯤ꯫ ꯅꯣ ꯃꯦꯟꯁ ꯂꯦꯟꯗꯨꯗꯤ ꯌꯥꯝ ꯊꯥꯞꯅ ꯂꯩꯍꯧꯔꯦ꯫ ꯅꯣ ꯃꯦꯟꯁ ꯂꯦꯟꯗꯗꯤ ꯃꯣꯏ ꯑꯁꯣꯝꯗ ꯗ꯭ꯔꯦꯟ ꯌꯥꯝ ꯇꯧꯕ ꯑꯩ ꯆꯠꯂꯒ ꯌꯦꯡꯖꯔꯨꯔꯦ, ꯎꯖꯍꯧꯏ꯫ ꯑꯗꯨꯅ ꯁꯤꯃꯛꯇꯤ ꯏꯟꯗꯤꯌꯥꯒꯤ ꯇꯦꯔꯤꯇꯣꯔꯤ ꯃꯅꯨꯡꯗꯅꯤ ꯍꯥꯏꯕꯁꯤ ꯑꯩꯒꯤ ꯑꯣꯏꯅꯗꯤ ꯍꯧꯖꯤꯛꯀꯤ ꯑꯗꯨꯃꯥꯏꯅ ꯆꯨꯝꯕ꯭ꯔꯥ ꯍꯥꯏꯅ ꯈꯜꯂꯤ꯫ ꯃꯗꯨ ꯗꯤꯁꯇ꯭ꯔꯤꯛ ꯀꯃꯤꯇꯤꯒꯤ ꯔꯤꯄꯣꯔꯠꯇꯨ ꯂꯥꯛꯑꯒ ꯍꯦꯟꯅ ꯑꯩꯈꯣꯏ ꯃꯄꯨꯡ ꯐꯥꯒꯅꯤ꯫ ꯑꯗꯨꯐꯥꯎꯗꯤ ꯑꯩꯈꯣꯏ ꯃꯌꯥꯝꯁꯤ ꯈꯤꯇꯪ ꯄꯨꯛꯅꯤꯡ ꯐꯥꯗꯅ ꯂꯩꯔꯒ ꯍꯨꯕꯦ ꯍꯨꯕꯦ ꯇꯧꯕ ꯌꯥꯕ ꯅꯠꯇꯕꯅꯤ, ꯂꯩꯃꯤꯟꯅꯁꯦꯅ ꯑꯩ ꯃꯌꯥꯝꯗ ꯑꯄꯤꯜ ꯇꯧꯖꯩ꯫ ꯁꯥꯔ, ꯍꯧꯖꯤꯛ ꯃꯈꯥ ꯇꯥꯅ ꯉꯁꯤꯒꯤ ꯁꯥꯟꯅꯕ ꯄꯥꯎ ꯂꯧꯃꯤꯟꯅꯁꯤ꯫ ꯉꯁꯤꯒꯤ ꯁꯥꯟꯅꯕ ꯄꯥꯎꯁꯤꯡꯗ, ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯌꯥꯎꯁꯪ ꯁ꯭ꯄꯣꯔꯠꯁ ꯉꯁꯤꯗꯒꯤ ꯍꯧꯈ꯭ꯔꯦ꯫ ꯁꯦꯡꯂꯕ ꯀꯪꯂꯥꯒꯤ ꯂꯥꯏꯐꯝꯗꯒꯤ ꯑꯝꯖꯨꯒꯤ ꯄ꯭ꯔꯁꯤꯗꯦꯟꯠꯅ ꯂꯨꯆꯤꯡꯗꯨꯅ ꯃꯩꯔꯥ ꯂꯧꯈꯤ꯫ ꯄꯥꯡꯊꯣꯛꯀꯗꯧꯔꯤꯕ ꯖꯔꯅꯦꯂꯤꯁꯁꯤꯡꯒꯤ ꯌꯥꯎꯁꯪ ꯁ꯭ꯄꯣꯔꯠꯀ ꯃꯔꯤ ꯂꯩꯅꯅ ꯑꯝꯖꯨꯒꯤ ꯄ꯭ꯔꯁꯤꯗꯦꯟꯠ ꯋꯥꯡꯈꯦꯝꯆꯥ ꯁꯝꯖꯥꯏꯅ ꯋꯥꯐꯝ ꯀꯌꯥ ꯐꯣꯡꯗꯣꯛꯈꯤ꯫ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟ ꯑꯝꯖꯨꯅ ꯑꯩꯈꯣꯏꯒꯤ ꯑꯝꯖꯨꯒꯤ ꯑꯣꯏꯔꯤꯕ ꯑꯩꯈꯣꯏ ꯕꯣꯅꯥꯐꯥꯏꯠ ꯃꯦꯝꯕꯔꯁꯤꯡꯁꯤꯒꯤ ꯑꯣꯏꯕ ꯌꯥꯎꯁꯪꯒꯤ ꯑꯩꯈꯣꯏꯒꯤ ꯅꯨꯃꯤꯠ 5ꯅꯤꯒꯤ ꯑꯩꯈꯣꯏꯒꯤ ꯁꯨꯇꯤ ꯅꯨꯃꯤꯠ ꯑꯁꯤꯗ ꯑꯩꯈꯣꯏ ꯑꯝꯖꯨꯒꯤ ꯃꯦꯝꯕꯔꯁꯤꯡꯅ ꯑꯩꯈꯣꯏꯒꯤ ꯃꯈꯜ ꯃꯈꯜꯒꯤ ꯏꯚꯦꯟꯠꯁꯤꯡꯅ ꯁꯥꯟꯅꯕꯒꯤ ꯑꯩꯈꯣꯏ ꯁ꯭ꯄꯣꯔꯠ ꯃꯤꯠꯁꯤ ꯑꯩꯈꯣꯏ ꯄꯥꯡꯊꯣꯛꯇꯨꯅ ꯂꯥꯛꯏ꯫ ꯑꯗꯣ ꯍꯟꯗꯛꯀꯤꯁꯤꯅ ꯑꯩꯈꯣꯏ ꯇꯔꯦꯠꯔꯛ ꯁꯨꯕ ꯁ꯭ꯄꯣꯔꯠ ꯃꯤꯠꯅꯤ꯫ ꯍꯦꯜꯊ ꯁꯦꯛꯇꯔꯗ ꯑꯩꯈꯣꯏꯒꯤ ꯃꯁꯥ ꯃꯎ ꯐꯕ ꯑꯩꯈꯣꯏ ꯑꯗꯨꯝꯕꯗ ꯃꯥꯏ ꯑꯣꯟꯁꯤꯟꯗꯅ ꯑꯩꯈꯣꯏꯅ ꯁꯥꯟꯅꯕꯁꯤꯗ ꯃꯥꯏ ꯇꯧꯕꯅꯤ꯫ ꯌꯥꯝ ꯅꯨꯡꯉꯥꯏꯔꯕꯗꯤ ꯑꯩꯈꯣꯏ ꯅꯣꯔꯠ ꯏꯁꯀꯤ ꯑꯣꯏꯅ ꯑꯩꯈꯣꯏꯒꯤ ꯒꯨꯋꯥꯍꯥꯇꯤꯗ ꯁꯤꯜꯂꯒ ꯁꯥꯟꯅꯕ ꯅꯣꯔꯠ ꯏꯁꯀꯤ ꯑꯩꯈꯣꯏꯒꯤ ꯖꯔꯅꯦꯂꯤꯁ ꯁ꯭ꯄꯣꯔꯠ ꯃꯤꯠꯇꯁꯨ ꯆꯍꯤ ꯈꯨꯗꯤꯡꯒꯤ ꯑꯣꯏꯅ ꯑꯩꯈꯣꯏꯒꯤ ꯑꯝꯖꯨꯒꯤ ꯁꯥꯟꯅꯔꯣꯏꯁꯤꯡꯅ ꯑꯩꯈꯣꯏꯒꯤ ꯀꯩꯅꯣ ꯑꯣꯚꯔꯑꯣꯜ ꯆꯦꯝꯄꯤꯌꯟ ꯊꯪꯅ ꯊꯪꯅꯅ ꯆꯍꯤ 3 ꯂꯧꯗꯨꯅ ꯂꯥꯛꯏ꯫ ꯑꯗꯨꯅ ꯑꯩꯈꯣꯏꯒꯤ ꯑꯝꯖꯨꯗ ꯂꯩꯔꯤꯕ ꯃꯦꯝꯕꯔꯁꯤꯡꯁꯤ ꯃꯔꯛꯇ ꯑꯩꯈꯣꯏ ꯂꯣꯏꯅꯃꯛ ꯑꯩꯈꯣꯏꯒꯤ ꯁꯤꯗ ꯑꯩꯈꯣꯏ ꯆꯤꯡꯃꯤ, ꯑꯩꯈꯣꯏꯒꯤ ꯇꯝꯃꯤ, ꯑꯗꯒꯤ ꯑꯩꯈꯣꯏꯒꯤ ꯃꯨꯁꯂꯤꯝ, ꯃꯩꯇꯩ ꯃꯨꯁꯂꯤꯝ ꯃꯌꯥꯝ ꯄꯨꯝꯅꯃꯛ ꯂꯣꯏꯅꯃꯛ ꯌꯥꯎꯏ꯫ ꯄꯥꯎꯃꯤꯁꯤꯡꯁꯤꯅ ꯑꯃꯠꯇ ꯑꯣꯏꯕꯒꯤ, ꯌꯨꯅꯥꯏꯠ ꯑꯣꯏꯕꯒꯤ ꯄꯥꯎꯖꯦꯜ ꯑꯗꯨꯁꯨ ꯑꯩꯈꯣꯏꯅ ꯁ꯭ꯄꯣꯔꯠꯀꯤ ꯑꯁꯤꯗ ꯑꯩꯈꯣꯏꯅ ꯆꯦꯟꯖꯕꯅꯤ꯫ ꯑꯗꯨꯅ ꯃꯁꯤꯗ ꯑꯩꯈꯣꯏꯒꯤ ꯌꯥꯎꯁꯪꯁꯤꯗ ꯑꯩꯈꯣꯏꯒꯤ ꯂꯩꯀꯥꯏ ꯂꯩꯀꯥꯏ ꯈꯨꯗꯤꯡꯗ ꯁ꯭ꯄꯣꯔꯠꯇ ꯃꯥꯏ ꯑꯣꯟꯁꯤꯜꯂꯀꯥꯟꯗ ꯂꯩꯕ ꯑꯕꯤꯔ ꯇꯩꯅꯕ, ꯐꯤ ꯃꯨꯟꯅꯕ, ꯑꯇꯣꯞꯄ ꯂꯪꯐꯩ ꯆꯠꯈꯤꯗꯅꯕ ꯑꯗꯨꯒꯤ ꯃꯦꯁꯦꯖ ꯑꯗꯨꯁꯨ ꯑꯩꯈꯣꯏꯒꯤ ꯄꯥꯎꯃꯤꯁꯤꯡꯒꯤ ꯑꯣꯏꯔꯤꯕ, ꯑꯩꯈꯣꯏ ꯕꯣꯗꯤ ꯑꯣꯏꯔꯤꯕ ꯑꯝꯖꯨꯅ ꯃꯌꯥꯝꯗ ꯄꯤꯖꯕꯅꯤ꯫ ꯑꯗꯨꯒꯤꯗꯃꯛ ꯁꯤꯟꯖꯕꯅꯤ꯫ ꯃꯈꯥ ꯇꯥꯅ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯪꯕꯤꯒꯅꯤ꯫ ꯁ꯭ꯄꯣꯔꯠꯁ ꯐꯣꯔ ꯆꯦꯟꯖ ꯍꯥꯏꯕ ꯊꯤꯝꯗ ꯀꯪꯂꯩꯄꯥꯛ ꯁ꯭ꯇꯨꯗꯦꯟꯠ ꯑꯦꯁꯣꯁꯤꯌꯦꯁꯟꯅ ꯁꯤꯟꯗꯨꯅ ꯃꯁꯥꯟꯅ ꯇꯔꯨꯛꯇ ꯊꯥ ꯑꯁꯤꯒꯤ ꯇꯥꯡ 11ꯗꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯂꯤꯕ ꯆꯍꯤꯁꯤꯒꯤ ꯇꯔꯨꯛꯁꯨꯕ ꯀꯪꯂꯩ ꯃꯦꯒꯥ ꯁ꯭ꯄꯣꯔꯠꯁ ꯐꯦꯁꯇꯤꯚꯦꯜꯒꯤ ꯁꯔꯨꯛ ꯑꯃ ꯑꯣꯏꯅ ꯉꯁꯤꯗꯒꯤ ꯏꯝꯐꯥꯜꯒꯤ ꯃꯄꯥꯜ ꯀꯥꯡꯖꯩꯕꯨꯡꯗ ꯗꯤꯁꯇ꯭ꯔꯤꯛ ꯃꯔꯤꯅ ꯁꯔꯨꯛ ꯌꯥꯗꯨꯅ ꯇꯔꯨꯛꯁꯨꯕ ꯏꯟꯇꯔ ꯗꯤꯁꯇ꯭ꯔꯤꯛ ꯀꯪꯂꯩꯄꯥꯛ ꯐꯨꯠꯕꯣꯜ ꯇ꯭ꯔꯣꯐꯤ ꯍꯧꯈ꯭ꯔꯦ꯫ ꯇ꯭ꯔꯣꯐꯤ ꯑꯁꯤꯒꯤ ꯉꯁꯤ ꯑꯍꯧꯕ ꯅꯨꯃꯤꯠꯀꯤ ꯁꯥꯟꯅꯈꯤꯕ ꯃꯦꯠꯁꯇ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯕꯤꯁꯅꯨꯄꯨꯔꯕꯨ ꯒꯣꯜ 3-0ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒꯤ ꯃꯥꯏ ꯄꯥꯛꯄꯒꯤ ꯒꯣꯜꯁꯤꯡ ꯑꯗꯨ KH ꯇꯣꯟꯗꯣꯟꯕꯅ ꯃꯦꯠꯁꯀꯤ 54ꯁꯨꯕ, 69ꯁꯨꯕ ꯑꯃꯗꯤ 80ꯁꯨꯕ ꯃꯤꯅꯤꯠꯇ ꯆꯟꯗꯨꯅ ꯃꯦꯠꯁ ꯑꯁꯤ ꯃꯥꯏ ꯄꯥꯛꯈꯤꯕꯅꯤ꯫ ꯃꯦꯠꯁ ꯑꯁꯤꯗ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯕꯤꯁꯅꯨꯄꯨꯔꯒꯤ ꯁꯥꯟꯅꯔꯣꯏ P ꯌꯥꯏꯐꯕꯗ ꯁꯦꯟꯇꯔ ꯔꯦꯐ꯭ꯔꯤꯅ ꯃꯦꯠꯁꯀꯤ 30ꯁꯨꯕ ꯑꯃꯗꯤ 77ꯁꯨꯕ ꯃꯤꯅꯤꯠꯇ ꯌꯦꯂꯣ ꯀꯥꯔꯗ ꯑꯅꯤ ꯎꯠꯄꯗꯒꯤ ꯔꯦꯗ ꯀꯥꯔꯗ ꯄꯤꯗꯨꯅ ꯐꯤꯜꯗꯒꯤ ꯃꯄꯥꯟ ꯊꯣꯛꯍꯟꯈ꯭ꯔꯦ꯫ ꯆꯠꯊꯔꯤꯕ ꯇ꯭ꯔꯣꯐꯤ ꯑꯁꯤꯒꯤ ꯍꯌꯦꯡ ꯅꯨꯡꯊꯤꯜ ꯄꯨꯡ 2 ꯇꯥꯕꯗ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯁꯗꯔ ꯍꯤꯜꯁ ꯑꯃꯗꯤ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒ ꯁꯥꯟꯅꯒꯅꯤ꯫ ꯑꯃꯔꯣꯝꯗ ꯐꯦꯁꯇꯤꯚꯦꯜ ꯑꯁꯤꯒꯤ ꯁꯔꯨꯛ ꯑꯃ ꯑꯣꯏꯅ ꯆꯤꯉꯥꯔꯦꯟ ꯇꯦꯖꯄꯨꯔ ꯀꯝꯃꯨꯅꯤꯇꯤ ꯍꯣꯜꯗ ꯌꯨꯅꯤꯠ 17ꯀꯤ ꯅꯨꯄꯥ ꯃꯆꯥ ꯑꯃꯗꯤ ꯅꯨꯄꯤ ꯃꯆꯥ ꯁꯥꯟꯅꯔꯣꯏ 167ꯅ ꯁꯔꯨꯛ ꯌꯥꯗꯨꯅ ꯃꯉꯥꯁꯨꯕ ꯀꯪꯂꯩꯄꯥꯛ ꯆꯩꯕꯤ ꯌꯦꯡꯗꯝꯅꯕ ꯍꯧꯈ꯭ꯔꯦ꯫ ꯉꯁꯤ ꯑꯍꯧꯕ ꯅꯨꯃꯤꯠꯇ ꯀꯦꯖꯤ 25ꯗꯒꯤ 30 ꯐꯥꯎꯕꯒꯤ ꯅꯨꯄꯤ ꯃꯆꯥꯒꯤ ꯄꯥꯡꯊꯣꯛꯈꯤꯕꯗ ꯃꯤꯁꯤꯛ ꯍꯣꯜ ꯈꯣꯔꯥꯏ ꯀꯣꯟꯁꯝ ꯂꯩꯀꯥꯏꯒꯤ ꯁꯥꯟꯅꯔꯣꯏ ꯀꯦ ꯑꯅꯨꯄꯃꯥꯅ ꯑꯍꯥꯟꯕ, IWHLSS ꯆꯉꯥꯡꯉꯩꯒꯤ CH ꯌꯥꯏꯐꯕꯤꯅ ꯑꯅꯤꯁꯨꯕ, MSES ꯆꯉꯥꯡꯉꯩꯒꯤ S ꯁꯤꯜꯐꯤꯌꯥ ꯑꯃꯗꯤ ꯃꯤꯁꯤꯛ ꯍꯣꯜ ꯈꯨꯔꯥꯏ ꯀꯣꯟꯁꯝ ꯂꯩꯀꯥꯏꯒꯤ ꯀꯦ ꯂꯤꯡꯊꯣꯏꯉꯝꯕꯤꯅ ꯑꯍꯨꯝꯁꯨꯕ ꯄꯣꯖꯤꯁꯟ ꯇꯥꯈꯤ꯫ ꯑꯍꯥꯟꯕ ꯈꯣꯡꯂꯥꯎ ꯂꯥꯛꯄ TH ꯉꯥꯟꯕꯅ ꯋꯤꯅꯔ ꯑꯣꯏꯔꯦ꯫ ꯊꯥꯡ ꯇꯥ ꯁꯪꯂꯦꯟ ꯌꯨꯝꯅꯥꯝ ꯍꯨꯏꯗ꯭ꯔꯣꯝꯗ ꯌꯨꯅꯤꯠ 10ꯒꯤ ꯅꯨꯄꯥ ꯃꯆꯥ ꯑꯃꯗꯤ ꯅꯨꯄꯤ ꯃꯆꯥ ꯁꯥꯟꯅꯔꯣꯏ 200ꯅ ꯁꯔꯨꯛ ꯌꯥꯗꯨꯅ ꯉꯁꯤꯗꯒꯤ ꯑꯅꯤꯁꯨꯕ ꯀꯪꯂꯩꯄꯥꯛ ꯊꯥꯡ ꯇꯥ ꯆꯦꯝꯄꯤꯌꯟꯁꯤꯞꯀꯤ ꯆꯍꯤ 16 ꯃꯈꯥꯒꯤ ꯀꯦꯖꯤ 34 ꯃꯈꯥꯒꯤ ꯐꯨꯅꯕ ꯑꯃ ꯑꯃꯗꯤ ꯑꯅꯤꯁꯨꯕꯒꯤ ꯄꯥꯡꯊꯣꯛꯈꯤꯕꯗ HLTA ꯌꯨꯝꯅꯥꯝ ꯍꯨꯏꯗ꯭ꯔꯣꯝꯒꯤ ꯕꯣꯔꯤꯁ ꯁꯔꯃꯅ ꯑꯍꯥꯟꯕ, ꯑꯟꯖꯂꯤꯀꯥ ꯀꯣꯟꯖꯦꯡ ꯂꯩꯀꯥꯏꯒꯤ ꯂꯝꯌꯥꯟꯕ ꯃꯩꯇꯩꯅ ꯑꯅꯤꯁꯨꯕ, ꯌꯨꯅꯤꯠ ꯑꯁꯤꯒꯤ ꯁꯥꯟꯅꯔꯣꯏ SH ꯔꯣꯖꯤꯂꯦꯟꯅ ꯑꯍꯨꯝꯁꯨꯕ ꯄꯣꯖꯤꯁꯟ ꯇꯥꯈꯤ꯫ ꯑꯃꯔꯣꯝꯗ ꯐꯦꯁꯇꯤꯚꯦꯜ ꯑꯁꯤꯒꯤ ꯁꯔꯨꯛ ꯑꯃ ꯑꯣꯏꯅ ꯀꯥꯡꯈꯨꯠ ꯃꯉꯥꯅ ꯁꯔꯨꯛ ꯌꯥꯗꯨꯅ ꯅꯃꯥꯏꯔꯥꯛꯄꯝ ꯃꯥꯟꯗꯣꯞ ꯀꯝ ꯀꯝꯃꯨꯅꯤꯇꯤ ꯍꯣꯜꯗ ꯇꯔꯨꯛꯁꯨꯕ ꯀꯪꯂꯩꯄꯥꯛ ꯀꯥꯡ ꯇ꯭ꯔꯣꯐꯤ ꯑꯣꯄꯟ ꯀꯦꯇꯥꯒꯣꯔꯤꯒꯤ ꯄꯥꯡꯊꯣꯛꯈꯤꯕꯗ IWKKꯅ KKCO ꯑꯦꯂꯥꯡꯕꯝ ꯂꯩꯀꯥꯏꯕꯨ ꯄꯥꯟꯖꯤꯜ 29-25ꯗ, NBKA ꯅꯝꯕꯣꯜꯅ LSKꯕꯨ ꯄꯥꯟꯖꯤꯜ 23-19ꯗ ꯃꯥꯏꯊꯤꯕ ꯄꯤꯈꯤ꯫ ꯌꯥꯏꯁ꯭ꯀꯨꯜꯒꯤ ꯒꯣꯄꯥꯜ ꯗꯦꯕ ꯃꯥꯟꯇꯣꯞꯇ ꯀꯥꯡꯈꯨꯠ ꯃꯉꯥꯅ ꯁꯔꯨꯛ ꯌꯥꯗꯨꯅ ꯆꯠꯊꯔꯤꯕ ꯇ꯭ꯔꯣꯐꯤ ꯑꯁꯤꯒꯤ ꯁꯥꯟꯅꯈꯤꯕ ꯃꯦꯠꯁꯇ ꯌꯥꯏꯁ꯭ꯀꯨꯜ ꯀꯥꯡꯈꯨꯠꯅ ꯁꯒꯣꯜꯕꯜ ꯀꯥꯡꯈꯨꯠꯄꯨ ꯄꯥꯟꯖꯤꯜ 19-14ꯗ ꯑꯃꯗꯤ ꯇꯦꯀꯥ ꯀꯥꯡꯈꯨꯠ ꯄꯤꯁꯨꯝꯅ ꯁꯤꯡꯖꯃꯩ ꯀꯥꯡꯈꯨꯠꯄꯨ ꯄꯥꯟꯖꯤꯜ 14-11ꯗ ꯃꯥꯏꯊꯤꯕ ꯄꯤꯈ꯭ꯔꯦ꯫ ꯍꯌꯦꯡ ꯇꯦꯀꯥ ꯀꯥꯡꯈꯨꯠ ꯑꯃꯗꯤ CRCꯒ ꯒꯣꯄꯥꯜ ꯗꯦꯕ ꯃꯥꯟꯇꯣꯞꯇ ꯁꯥꯟꯅꯒꯅꯤ꯫ ꯅꯃꯥꯏꯔꯥꯛꯄꯝ ꯃꯥꯟꯇꯣꯞ ꯀꯝ ꯀꯝꯃꯨꯅꯤꯇꯤ ꯍꯣꯜꯗꯅ NBKA ꯅꯝꯕꯣꯜ ꯑꯃꯗꯤ ꯅꯝꯕꯨꯜ ꯃꯄꯥꯜ ꯀꯥꯡꯈꯨꯠꯀ ꯁꯥꯟꯅꯒꯅꯤ꯫ ꯊꯥꯒꯠꯆꯔꯤ ꯕꯣꯌꯥꯏ꯫ ꯍꯧꯖꯤꯛ ꯃꯈꯥ ꯇꯥꯅ ꯉꯁꯤꯒꯤ ꯑꯣꯏꯈꯤꯕ ꯑꯏꯪ ꯑꯁꯥꯒꯤ ꯄꯥꯎ ꯂꯧꯕꯤꯁꯤ꯫ ꯉꯁꯤꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯄꯤꯔꯛꯄ ꯄꯥꯎꯒꯤ ꯃꯇꯨꯡ ꯏꯟꯅ, ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 21.8, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 14.6, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 94, ꯅꯨꯡꯊꯤꯜꯗ ꯆꯥꯗ 58 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 8.6 ꯃꯤꯂꯤꯃꯤꯇꯔꯅꯤ꯫ ꯂꯣꯏꯁꯤꯜꯂꯛꯄꯗ ꯉꯁꯤꯒꯤ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ BJPꯅ NPP, NPF, LJP ꯑꯃꯁꯨꯡ ꯏꯟꯗꯤꯄꯦꯟꯗꯦꯟꯠꯒ ꯄꯨꯟꯅ ꯒꯚꯔꯟꯃꯦꯟꯠ ꯁꯦꯝꯅꯅꯕ ꯒꯚꯔꯅꯔꯗ ꯀ꯭ꯂꯦꯝ ꯇꯧꯈ꯭ꯔꯦ꯫ ꯆꯤꯐ ꯃꯤꯅꯤꯁꯇꯔ ꯑꯣꯀ꯭ꯔꯝ ꯏꯕꯣꯕꯤ ꯑꯃꯨꯛ ꯍꯟꯅ ꯀꯪꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯅ ꯈꯟꯈ꯭ꯔꯦ꯫ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯌꯥꯎꯁꯪ ꯁ꯭ꯄꯣꯔꯠꯁ ꯉꯁꯤꯗꯒꯤ ꯍꯧꯈ꯭ꯔꯦ꯫ ꯉꯁꯤꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫